नुमिदांग वायरमगी मतमने लैसेंबी अमदी मता नुरई मखोयगी लेकायगी पुखरी असौबदुगी मपानदा फमदुना लई मतम असिदा लैसेंबीना खरा साउना हायरम्मी अईदी खोयौसे असुम साउनिंगलकदौरे खरा ngana थेंगसी हायनख्रगा हौजिक फावबा लाक्तेने मतमसे आ यौरबने अइनाने ngasi साउनिंगलकलबदी कोनुंगदा हेक्तमक चंगसिलगा लान तरुनिको अस नंसीदी नायहक्ता सुंगाइखो कैदौगे ओंथोकनसु सावनख्रे मजा इबुंगो पामहिबदो निंगथौगी नाइतोम पोक्सबा मसाने अदुसु मसिम अहुमगी मनुंगदा मतोमता यावजबा लैबाकी थबक थौगाई खरसु तरोमखिबा याइना याददना तौरी ओइरमनिये नंगना मरोलमा साउददी कैनो अदु ngaiko नुरै करिगिनो नंगना मतम लैबा खिबिकता आइगी मिसंगदा लैबगी महुत्ता पामहिबगी मिसंगदा अदुम लरिबसे हाइमा नंगना वखलदो लाना अमुक लौरे इबेमा नंगसिदी इसौ कनबदुदा सुम हाइबने असुमना हाइनदुना मताबु थेमजिलम्मी अदुबु नुरै महाकी मसिंदा मताबु नुंसीबा साजबगी वाने महाकनदी मताबु यामना यंगथिरिबने मजा इबुंगो पामहिबसी नुरैना लोना खोयदा जरिबने मरमदुना मतम लैबा खिबिकता असेंगबा तंजा अमा यंगदुना लैसेंबी अमदी पामहिबा अनिगी नुंसी मरिसी थादतनबा होटनरिबनी अदुना मथमोइदा अमुक लोना खंजरम्मी मसिगी इसौकनबी लैसेंबी हाइबी नुपिसे सुकनुंग हेक नुसिखिद्रेदाको मसकपुदी फजे मबुकसेल लोटे हाइजबगी वानी इसौ असोकनबी मसिन फत्तबी नुपी असिदबु मजा इबुंगो पामहिबना करिदबु नुसिरिबनो खंगदेने ngasiसे लैसेंबी उनबा लाक्त्रबदी फकनिदा अदुदगिदी लैसेंबीना सावरगा मखोय अनिसे कायनख्रबदी अइना कयाम नुंगाइनी अदुगा अइना मखोय अनि सावनबगी खुदोंचाबा लौरगा पावगासे पंगतमदा तमसिलबा अदुगा मजा इबुंगोगा अइगा अमुक नुसिनरबदी अस अइदी यामना हराउनीबो इस अइना लाक्त्रबदी फनिदा हाइना खलुरिसिगा मजा इबुंगोदी लाकपुला अमालेने लैसेंबी साउनुको ngasi खरा थेंदोख्रे लैसेंबी खुमदे फेट लाउना ममाइदु लैथोक्तुना फमलम्मे मतौ अदुदा पामहिबना अमुक मखा ताना हाइरम्मे लैसेंबी करी तौरबगे नंगबो वा ngangbसु खुमदे नंगी सिबु साउरिबा हाइबदुरो नुरैना खुम्मे मजा इबुंगो इता लैसेंबी से इसौ इरांग यामना कनख्रबनिको अदुना अमुक्ता थेमजिनजहौ अइसु साउबा मालेबा मागी मतौसे लैसेंबी अइसे ngasiदी पाबुंगा पुन्ना अरुबा थबक अमगी वा तानरुरे अदुगी खरसु थेंदोख्रे साउरनुसे लैसेंबीना खुम्मे हो यारे नोंमता नंगना नुपानी कायदना ngairaga lerambga do yaukrabo unaba khudingi aina ta asum ngaiduna ta leiba natro migi nungsinaba singdudi makhoi gi nupa singduna yamna luna makhoi gi nupi singdo loine aduga akhoi gi nakata ningthaugi naitom poksaba masani aduga aina lairaba imalu khrabi gi masani haidana tawribra khangdre adumaina tawdo oiragadi kaidobagi aibu nusi hairaga kaihobiribano अस नंग सिदीबाको लैसेंबी फरेसे साउरनु आई सोइख्रेबा मतुंगददी आई यारिबा मखै ngलकनबा होटनागे मी थेंबदी फसना हाइरेने हा अदुबु करिगिनो ngasi असुक यामना थेंलिबा सिबो हो ngasi से एकोइ पाबुंगा आइगा लैबाकी ओइबा वारी खरा सानाबा अदुगी पाक हेक वारीदो लोसिनबा यादा तौबने लैबाकी अंगम अथौसिंगसु यावबनिना वारीदु खरा सांगथानारे अदुनाने होय अदुबु ओइरदी फै अइदी नंगना अइना तबा अतोपा नुपीगा उनदना लैख्रबरा हाइदना खल्लुरे इ नते अइबो असुक कुइना अखोइनी लोइनरकपसिदा अइबो अदुगुम्बा कातो कारण तौबा नंगना थेंगनख्रबरो असोमदना नुरै अमदी पामहिबगी मनाई असानबा मंगालगा पुन्ना लेमिनरम्मी मसिदगी मंगालना नुरैदा हाइरम्मे नुरै नंगसु लैसाबीनी अदुगा अइसु पाखंगनी
ꯑꯩꯈꯣꯏ ꯑꯅꯤꯁꯨ ꯀꯔꯤꯅꯣ ꯈꯔꯗꯤ ꯈꯟꯅꯁꯤꯗꯅ. ꯏꯁ ꯁꯛꯊꯤꯕ ꯀꯂꯥꯃꯣ, ꯅꯪꯒ ꯑꯩꯒꯕꯨ ꯀꯔꯤ ꯋꯥꯕꯨ ꯈꯟꯅꯗꯧꯔꯤꯕꯅꯣ? ꯁꯛꯇꯥ ꯄꯨꯗꯥꯁꯤꯒ ꯀꯥꯆꯤꯟ ꯂꯥꯏꯃꯨ ꯍꯦꯛ ꯃꯥꯜꯂꯗꯅ. ꯍꯥ, ꯑꯩꯕꯣ ꯀꯔꯤꯅꯣꯅꯦꯍꯦ ꯍꯥꯏꯔꯤꯕꯁꯤꯕꯣ? ꯑꯩꯗꯤ ꯁꯛꯁꯤ ꯍꯥꯏꯒꯠꯇꯅ ꯐꯖꯔꯦ ꯀꯥꯏꯗꯅ ꯈꯟꯖꯔꯤꯉꯩꯁꯤꯗ ꯀꯥꯆꯤꯟ ꯂꯥꯏꯃꯨ ꯃꯥꯜꯂꯦ ꯀꯥꯏꯅ. ꯍꯦꯔꯥ ꯅꯥꯠꯄꯨ ꯆꯥꯗꯕ. ꯑꯗꯨꯗꯤ ꯑꯩꯅ ꯀꯥꯆꯤꯟ ꯂꯥꯏꯃꯨ ꯃꯥꯟꯕ ꯇꯥꯔꯒꯗꯤ ꯅꯪꯅ ꯅꯁꯝꯃꯣ ꯅꯅꯥꯋꯣ ꯌꯦꯅꯈꯥ ꯄꯥꯎꯗꯥꯕꯤ ꯃꯥꯜꯂꯝꯃꯅꯤ ꯑꯗꯨꯗꯤ. ꯍꯦ, ꯀꯔꯤ ꯑꯩꯕꯨ ꯌꯦꯅꯈꯥ ꯄꯥꯎꯗꯥꯕꯤ ꯃꯥꯜꯂꯦ ꯀꯥꯏꯅ? ꯅꯪ ꯃꯗꯨꯒꯤ ꯂꯥꯏ ꯅꯨꯄꯤꯗꯣ ꯃꯁꯛ ꯎꯖꯔꯕ꯭ꯔꯣ? ꯍꯣ, ꯎꯒꯦꯔꯥ ꯎꯔꯣꯏꯔꯥ, ꯃꯥꯜꯂꯦ ꯍꯥꯏꯔꯗꯤ ꯃꯥꯜꯂꯦ. ꯑꯁ, ꯃꯁꯤꯒꯤ ꯅꯨꯄꯥꯁꯦ ꯃꯆꯤꯟ ꯌꯥꯝꯅ ꯀꯜꯂꯦ. ꯇꯜꯂꯤꯗ ꯑꯣꯟꯁꯤꯟꯅꯒꯗꯕ. ꯅꯨꯄꯤꯅ ꯍꯥꯗꯅ ꯃꯔꯣꯜ ꯑꯃ ꯆꯣꯞꯂꯤꯕ. ꯏꯕꯦꯝꯃ, ꯑꯗꯨꯃꯥꯏꯅꯒ ꯍꯥꯏꯕꯗꯤ ꯂꯥꯟꯒꯅꯤꯀꯣ. ꯑꯩꯗꯤ ꯆꯨꯝꯅ ꯏꯆꯝ ꯆꯝꯅ ꯅꯪꯕꯨ ꯅꯨꯡꯁꯤꯗꯅ ꯍꯥꯏꯕꯒꯤ ꯋꯥꯅꯤ. ꯑꯗ ꯅꯪꯅ ꯑꯗꯨꯛ ꯌꯥꯝꯅ ꯇꯤꯡ ꯁꯣꯛꯅ ꯁꯥꯎꯔꯤꯕꯗꯨꯕꯨ ꯀꯔꯤꯒꯤꯅꯣ? ꯂꯩꯁꯥꯕꯤꯗ ꯄꯥꯈꯪ ꯑꯩꯈꯣꯏꯅ ꯂꯛꯅꯗ꯭ꯔꯒꯗꯤ ꯁꯟ ꯂꯥꯕꯅ ꯑꯣꯏꯅ ꯂꯛꯅꯔꯛꯀꯗ꯭ꯔꯣ? ꯍꯦ, ꯅꯪꯅꯦ ꯃꯤ ꯌꯥꯝꯅ ꯎꯁꯤꯠꯇꯕ꯭ꯔꯥ? ꯍꯥ, ꯅꯠꯇꯦ, ꯅꯪꯁꯤ ꯃꯖꯥ ꯏꯕꯨꯡꯉꯣꯒꯤ ꯌꯥꯝꯅ ꯂꯨꯅ ꯇꯤꯟꯅꯕ ꯃꯔꯨꯞꯅꯤ. ꯑꯗꯨꯒ ꯃꯥꯒꯤ ꯃꯅꯥꯏ ꯑꯁꯥꯟꯕ ꯑꯃꯁꯨ ꯑꯣꯏꯔꯦ ꯀꯥꯏꯗꯅ ꯑꯩꯅ ꯀꯤꯒꯗꯧꯕ ꯃꯥꯟꯕ꯭ꯔꯣ? ꯃꯇꯥ ꯑꯃꯅꯤꯅꯦ ꯃꯁꯤꯒꯤ ꯅꯨꯄꯤꯁꯤꯗꯤ. ꯀꯩꯅꯣ ꯃꯇꯥ ꯑꯃꯅꯤ ꯀꯥꯏꯗꯦ? ꯇꯟꯖꯥ ꯑꯁꯤꯗ ꯃꯖꯥ ꯏꯕꯨꯡꯉꯣ ꯄꯥꯝꯍꯩꯕꯅ ꯃꯔꯛ ꯊꯠꯂꯝꯃꯤ. ꯀꯔꯤꯅꯣ ꯇꯧꯅꯔꯝꯂꯤꯕꯁꯤꯕꯣ? ꯅꯨꯔꯩ, ꯅꯠꯇꯦ, ꯀꯔꯤ ꯇꯧꯕ ꯌꯥꯎꯔꯕꯒꯦ? ꯍꯥ ꯏꯇꯥꯎ, ꯀꯔꯤ ꯇꯧꯅꯔꯒꯦꯕ? ꯃꯆꯥ ꯏꯕꯨꯡꯉꯣ, ꯍꯌꯦꯡꯈꯩ ꯂꯥꯛꯄꯗꯗꯤ ꯃꯆꯥ ꯏꯕꯨꯡꯉꯣꯒꯤ ꯏꯅꯥꯏ ꯑꯁꯥꯟꯕꯁꯦ ꯄꯨꯕꯤꯔꯛꯀꯅꯨ. ꯑꯩꯉꯣꯟꯗ ꯃꯥꯅ ꯃꯤ ꯎꯁꯤꯠꯇꯕ ꯋꯥꯉꯥꯡ ꯁꯉꯥꯡ ꯌꯥꯝꯅ ꯉꯥꯡꯉꯤ. ꯑꯩ ꯁꯥꯎꯔꯛꯂꯕꯗꯤꯅꯦ, ꯅꯨꯄꯤ ꯑꯉꯥꯡꯗ ꯀꯥꯔꯟ ꯇꯥꯕꯒꯤ ꯂꯩꯕꯥꯛ ꯅꯤꯡꯊꯧꯗ ꯋꯥꯀꯠꯂꯕꯗꯤꯅꯦ, ꯃꯆꯥ ꯏꯕꯨꯡꯉꯣꯁꯨ ꯏꯀꯥꯏꯕ ꯅꯪꯅꯤ. ꯅꯨꯔꯩ, ꯁꯥꯎꯔꯅꯨꯁꯦ. ꯑꯩ ꯃꯇꯨꯡ ꯇꯧꯗꯅꯕ ꯏꯇꯥꯎꯗ ꯍꯥꯏꯔꯒꯦ. ꯑꯗꯣ ꯐꯔꯦ, ꯂꯩꯁꯦꯝꯕꯤ, ꯑꯩꯈꯣꯏꯁꯨ ꯉꯁꯤꯒꯤꯗꯤ ꯑꯃꯨꯛ ꯆꯠꯂꯨꯈꯤꯒꯦ. ꯅꯇꯥꯁꯦ ꯑꯃꯨꯛꯇ ꯊꯦꯝꯃꯨ. ꯑꯁꯨꯝꯅ ꯍꯥꯏꯔꯝꯂꯒ ꯄꯥꯝꯍꯩꯕ ꯑꯃꯗꯤ ꯃꯉꯥꯜ ꯃꯐꯝꯗꯨꯗꯒꯤ ꯂꯥꯛꯂꯝꯃꯤ. ꯂꯝꯕꯤ ꯆꯠꯅ ꯄꯥꯝꯍꯩꯕꯅ ꯃꯇꯥꯎꯗ ꯍꯪꯂꯝꯃꯤ. ꯏꯇꯥꯎ, ꯅꯪꯅ ꯀꯔꯤ ꯍꯥꯏꯔꯨꯔꯒꯦ? ꯅꯨꯔꯩꯅ ꯑꯗꯨꯛ ꯌꯥꯝꯅ ꯁꯥꯎꯔꯤꯕꯗꯨꯕꯣ? ꯑꯁ ꯏꯇꯥꯎ, ꯀꯔꯤꯁꯨ ꯍꯥꯏꯔꯨꯕ ꯅꯠꯇꯦꯗ. ꯆꯨꯝꯅ ꯁꯨꯝ ꯈꯪꯅꯕ ꯌꯥꯒꯗ꯭ꯔꯥ ꯍꯥꯏꯗꯅ ꯍꯪꯂꯨꯕ ꯈꯛꯇꯅꯤ. ꯑꯗꯨꯗ ꯃꯥꯗꯤ ꯄꯨꯔꯥ ꯃꯇꯥ ꯑꯃꯒꯤ ꯅꯨꯄꯤ ꯑꯣꯏꯔꯒ ꯂꯩꯔꯝꯂꯦꯗꯅ. ꯑꯁ, ꯀꯔꯤ ꯅꯨꯡꯒꯤ ꯋꯥꯔꯤ ꯁꯥꯟꯅꯕ ꯍꯧꯖꯔꯨꯕꯅꯣ ꯍꯥꯏꯕꯗꯣ ꯍꯦꯛ ꯌꯧꯏꯗ. ꯍꯣꯏꯁꯦ, ꯌꯥꯔꯦꯁꯦ. ꯃꯗꯨꯒꯤ ꯅꯨꯄꯤꯗꯣ ꯃꯤꯠꯌꯦꯡ ꯅꯥꯌꯦꯡꯁꯨ ꯏꯆꯨꯝ ꯆꯨꯝꯗꯕꯅꯤ. ꯑꯗꯨꯒ ꯀꯩꯅꯣꯝꯁꯨ ꯏꯇꯧ ꯇꯧꯏꯅꯦ. ꯍꯌꯦꯡꯈꯩꯗꯤ ꯃꯥꯒ ꯄꯥꯛ ꯑꯣꯟꯁꯤꯟꯅꯔꯨꯅꯨ. ꯑꯁꯣꯝꯗꯁꯨ ꯂꯩꯁꯦꯝꯕꯤꯅ ꯅꯨꯔꯩꯗ ꯍꯥꯏꯔꯝꯃꯤ. ꯅꯨꯔꯩ, ꯀꯔꯤꯒꯤꯅꯣ ꯅꯪꯅ ꯃꯤꯒꯤ ꯄꯥꯈꯪꯁꯤꯗ ꯍꯥꯠꯀꯅꯤꯒ ꯇꯨꯞꯀꯅꯤꯒ ꯇꯧꯔꯒ ꯂꯩꯔꯝꯂꯤꯕꯗꯨꯕꯣ? ꯍꯣ ꯏꯕꯦꯝꯃ, ꯅꯪꯅꯗꯤ ꯈꯪꯗ꯭ꯔꯤꯌꯦ. ꯍꯧꯖꯤꯛꯀꯤ ꯃꯆꯥ ꯏꯕꯨꯡꯉꯣꯒꯤ ꯃꯅꯥꯏ ꯑꯁꯥꯟꯕꯔꯥ ꯃꯇꯥꯎꯔꯥ, ꯃꯥꯗꯣ ꯃꯤ ꯌꯥꯝꯅ ꯎꯁꯤꯠꯇꯦ. ꯃꯥꯅ ꯑꯩꯕꯨ ꯌꯦꯅꯈꯥ ꯄꯥꯎꯗꯥꯕꯤ ꯃꯥꯜꯂꯦ ꯀꯥꯏꯗꯅ ꯍꯥꯏꯔꯝꯂꯤꯕꯅꯤꯅꯦ. ꯍꯩꯃ, ꯑꯑꯣꯏꯕꯃꯛꯀꯤ ꯍꯦꯛ ꯍꯥꯏꯔꯝꯕ꯭ꯔꯥꯅꯦ? ꯍꯥꯏꯔꯝꯃꯤꯅꯦ. ꯑꯁ, ꯍꯣꯏꯁꯦ, ꯌꯥꯔꯦꯁꯦ, ꯇꯣꯛꯂꯣ, ꯁꯥꯎꯔꯅꯨ. ꯍꯧꯖꯤꯛꯇꯤ ꯃꯥꯁꯨ ꯆꯠꯈ꯭ꯔꯦꯗꯅ. ꯑꯁꯨꯝꯅ ꯃꯇꯝ ꯈꯔ ꯍꯧꯈ꯭ꯔꯦ. ꯃꯆꯥ ꯏꯕꯨꯡꯉꯣ ꯄꯥꯝꯍꯩꯕ ꯑꯃꯗꯤ ꯂꯩꯁꯦꯝꯕꯤ, ꯃꯈꯣꯏ ꯑꯅꯤꯒꯤ ꯅꯨꯡꯁꯤ ꯃꯔꯤꯁꯤ ꯂꯩꯕꯥꯛ ꯄꯨꯝꯅꯃꯛꯅ ꯈꯪꯅꯔꯝꯃꯤ. ꯑꯗꯨꯒ ꯂꯩꯕꯥꯛ ꯅꯤꯡꯊꯧ ꯅꯣꯡꯌꯥꯏꯅꯁꯨ ꯃꯕꯨꯛ ꯃꯄꯥꯎ ꯐꯕ ꯄꯨꯛꯆꯦꯜ ꯆꯥꯎꯕ ꯃꯤ ꯑꯃ ꯑꯣꯏꯕꯅ ꯃꯆꯥꯅꯨꯄꯥꯅ ꯂꯥꯏꯔꯕ ꯂꯨꯈ꯭ꯔꯥꯕꯤ ꯃꯆꯥ ꯂꯩꯁꯦꯝꯕꯤꯒ ꯅꯨꯡꯁꯤꯅꯕꯗ ꯀꯔꯤꯁꯨ ꯑꯊꯤꯡꯕ ꯊꯝꯂꯝꯗꯦ. ꯊꯣꯏꯅ ꯍꯦꯟꯅ ꯑꯗꯨꯝ ꯍꯔꯥꯎꯖꯔꯝꯃꯤ. ꯑꯗꯨꯒ ꯃꯍꯥꯔꯥꯅꯤ ꯀꯨꯟꯖꯃꯥꯂꯥꯁꯨ ꯑꯗꯨ ꯃꯉꯥꯏ. ꯃꯁꯤꯗꯁꯨ ꯅꯠꯇꯅ ꯄꯥꯝꯍꯩꯕꯒꯤ ꯃꯁꯦꯝ ꯑꯍꯨꯝ ꯑꯗꯨꯅꯁꯨ ꯂꯩꯁꯦꯝꯕꯤꯕꯨ ꯑꯁꯨꯛꯀꯤ ꯃꯇꯤꯛ ꯌꯥꯝꯅ ꯅꯨꯡꯁꯤꯅ ꯑꯃꯗꯤ ꯂꯨꯅ ꯇꯧꯖꯩ. ꯅꯣꯡꯃꯒꯤ ꯅꯨꯃꯤꯠꯅꯤ. ꯂꯩꯁꯦꯝꯕꯤ ꯃꯥꯒꯤ ꯏꯌꯣꯡꯗ ꯐꯤ ꯁꯥꯗꯨꯅ ꯂꯩꯔꯝꯃꯤ. ꯃꯇꯝ ꯑꯗꯨꯃꯛꯇꯤ ꯅꯨꯃꯤꯗꯥꯡꯒꯤ ꯑꯊꯦꯡꯕ ꯃꯇꯝ ꯑꯣꯏꯔꯝꯃꯤ. ꯂꯩꯀꯥꯏꯒꯤ ꯃꯤ ꯑꯌꯥꯝꯕꯁꯨ ꯂꯣꯏꯅ ꯇꯨꯝꯅ ꯍꯤꯞꯅꯈ꯭ꯔꯦ. ꯂꯩꯁꯦꯝꯕꯤꯒꯤ ꯃꯃꯥ ꯊꯝꯕꯥꯜꯅ ꯏꯃꯨꯡꯗꯒꯤ ꯊꯣꯔꯛꯇꯨꯅ ꯃꯆꯥꯅꯨꯄꯤꯒꯤ ꯃꯅꯥꯛꯇ ꯐꯝꯊꯔꯛꯂꯝꯃꯤ. ꯑꯗꯨꯒ ꯍꯥꯏꯔꯝꯃꯤ. ꯏꯃꯥꯒꯤ ꯏꯕꯦꯝꯃ, ꯅꯪꯕꯨ ꯋꯥꯗ꯭ꯔꯤꯕꯔꯣ? ꯃꯇꯝꯁꯤ ꯊꯦꯡꯖꯤꯜꯂꯛꯂꯦꯅꯦ. ꯅꯪꯕꯨ ꯄꯣꯊꯥꯅꯕ ꯇꯧꯔꯣꯗꯅ. ꯅꯁꯥꯗꯨ ꯁꯣꯛꯂꯅꯤꯅꯦꯍꯦ. ꯍꯣꯏ ꯏꯃꯥ, ꯄꯣꯊꯥꯔꯒꯗꯕꯅꯤ. ꯍꯥꯡꯆꯤꯠꯇꯤ ꯆꯩꯔꯥꯎꯕꯅꯤ. ꯆꯩꯔꯥꯎꯕ ꯅꯪꯅꯅꯕ ꯁꯥꯕ ꯂꯣꯏꯁꯤꯟꯒꯦ ꯇꯧꯕꯅꯤ. ꯆꯩꯔꯥꯎꯕ ꯅꯨꯃꯤꯠꯇ ꯀꯣꯅꯨꯡꯗ ꯆꯠꯂꯒ ꯏꯃꯥ ꯄꯥꯕꯨꯡ ꯑꯗꯨꯒ ꯏꯆꯦꯝ ꯑꯍꯨꯝꯗꯨꯒꯤꯁꯨ ꯆꯩꯔꯥꯎꯕꯒꯤ ꯈꯨꯗꯣꯜ ꯑꯃꯃꯝꯇꯪ ꯇꯝꯖꯔꯨꯒꯦ ꯍꯥꯏꯗꯅ ꯇꯧꯕꯅꯦ.
ꯇꯝꯒꯗꯕꯅꯤ ꯏꯆꯥꯁꯤꯗꯤ ꯀꯅꯥꯒꯨꯝꯕ ꯅꯤꯡꯊꯧ ꯃꯍꯥꯔꯥꯅꯤꯒꯤ ꯏꯃꯨꯡꯒ ꯑꯣꯏꯔꯝꯕ ꯊꯣꯛꯂꯕꯗꯤ ꯑꯩꯈꯣꯏꯕꯨ ꯂꯥꯏꯔꯩ ꯍꯥꯏꯗꯨꯅ ꯃꯆꯥ ꯃꯁꯨꯒ ꯃꯔꯤ ꯂꯩꯅꯕꯗꯣ ꯄꯥꯝꯂꯝꯗꯕꯁꯨ ꯌꯥꯏ ꯑꯗꯨꯕꯨ ꯑꯩꯈꯣꯏꯒꯤ ꯂꯩꯕꯥꯛ ꯅꯤꯡꯊꯧ ꯑꯁꯤꯒꯤ ꯏꯃꯨꯡꯁꯤꯗꯤ ꯑꯉꯛꯄꯒꯤ ꯃꯇꯧꯅꯤ ꯑꯣꯟꯊꯣꯛꯅꯁꯨ ꯐꯈ꯭ꯔꯦ ꯑꯗꯨꯕꯨ ꯏꯃꯥꯒꯤ ꯏꯕꯦꯝꯃ 이마네 ngasi wa ama hageko ima kari wano yengoi nangna maza ibungoga mari lena basai masida laibak praja miyam kharadi soidana kalakpa yengthiba yaromga dawri bani aduna nahak migi miwa lawba yade ko makhoi nangi amadi maza ibungogi mari se thadatna pa haidana honara kadawri bani makhoi na phana phattaba wa tamsilakpa tarabasu nangi namitna nakhongna udriba phawbadi thajaba yade hoiba ima na marola ma pangkhanda khanjille hai khanjinba natene he mi haibase masindana ama aduga nungdana ama tawbasu yamna leibani aduga maru oina nangna yamna luna tinariba aigi itagi masanupi nureido afaba angang natene madu hogai tingai bini nong matamana makhoigi imung natragana yulon karona bada afaba thabak toromi haibasi imana takidabani ko aduna nang maga loina bada khara sekhilu he hoiba ima itanu raito mingonda budi ko khara sakpadongna tawbani adu aingonda di yamna phaiye aduga mana sungasi phawba aigi awanu ngai bada saruk yaduna ta laklibani aduna mingonda phatragasu aingonda di phabanina aina su hauzik phawbagi oinadi luna lawkhini ado yare se ima langse khara amukta sakpira o ai phise losinba ngambra amukta yenge hoi ima sakpirak lage asumna asum hawkhibana chairauba numitni laisembi ayuk ngana hauduna ensang makhal mathel kaya marum thonglamme laitin gi thoram loiraba matungda laisembi na khaw amada mahakna sajaba phising adu haplaga ensang mathel lokoi mayam adusu puraga konungda laklamme konungdasu ningthau nongyai amadi mahaki imung manunggi mioi pumnamak lai khurambadu loiraduna mayumda sangadabagi tauraga leiramme hariba matam aduda nongyaina laisembi bu uraduna hairamme isa laisembi laklidana lao nate isabu ensang mathel mayam dubu lanba laklibro hoi pabung ado pabung hoigisu aina khudol amamamtang tamjage khanba adusu puraklibane se sina pabunggi aduga sina imagi aduga sina ise ahumgi aduga simana ibung pamhaibagi o isana saba phingaktaro masibo hoi mane ima khwangi iyongda sajaba ngaktane o aduna nidana phisingsi magul laina phase hairibasidi as imadi isana purakpa phise yamna pamjarebu ima awai bagine isa laisembina sabagira khangde phise magun yamna lei haiba hai ngaikone he nate nangbu aikhoigi mathel singsi khara samina khisi ima kona sarage ngasidi yumgi sak insang do oina sarurage hoi phare adudi ibunga pamhiba nangne isase amukta thinbiruso masidagi pamhiba amadi laisembi makhoi ani punna lakminaramme pamhibada laisembi na hairamme aina hauzik piba phido pamdabro aina thawaina tana sajabani ado mamalbudi leiba pot nateda haraungna lausinbiyu ko hai angaubi aduk yamna mamal leiba pot adubu nangna adumaina hekta mamal leite kaina haiba yabro aidi nangna pirakpa kudol singse masine hena lumna lauribani aduna aidi loina mag cheksinna thamli ha karino hariba sibo nahan khai aina piba phirol kadubo nangdi amata settibo oire aina di nangna setna bani haidana thawaina tana pijakhiba ngaktani aduga nangdi amata su setpiram dibo oire is tawrese ngone magi hana hekta isau kabise hekta tawra iwane aina thamjali masigi maram sauna laiye is kari maram lairiba aina sajaba phidu mamal yamde ikai haibagi natro adubodi
nakhoi di ningthaugi imungni adunabu aikhoina piba mamal leitaba phidu setpada ikaiba phauramni as nangi haunabi mari yatkan bi do hekta tawrakpa aina nangi phirol do settiba se hayengwai nangna egi inakta leiraba matamduda ahanba oina nangi namangda setke tawbane ho yare nangi oidaba tatpa to tawbiraganu nangna aibu nusi kaina sahi mapalom si loina rakiba se kari wakhaldabu loina biribano khangde aibu nusiduna loina bibadi sukoi hek oiramloi ihe lesembi aibu nangsibu karamaina ngangasige adugumba phatabu wakhaldo khanganu haibane aidi khanni aina sumaina phataba khaliba se nangbu seksilibane karigumba aina hek komthoklorabadi nangna aise iya hek yaraboi ningdana aibu mirai biramlabadi aidi mangjaredana aidi nangse nokbu nonglek-leko ho aigi nungsibi isau kanbi aise nangine nangi aduga nangsu aigini nangse kanamatagi oikiba yaroye aibudi punsi chupa nangi damak leplabani aidi haibiriba siniko karigumba nangna hek aingonda menamduna katu karanga tawruklabadi aidi nangbu hatkadabani khangu hoine hachawne ado nangna karigumba katu karan tawruklagana kamdauba aidi punsina leiriba makhai adugumba suktau hek tawru aduga tawbu tawruklabadi nangi thangsangduna aibu kaktuna hachaw hai angaubi adumna haiba hauna dese phare yumsu yaure changhawro ko ado horendo cherau singkabadu ngana kasi laisem bisu hoi haiduna mayumda changhawre asom tawna matam khara haukhre pamaiba amadi laisembi makhoi anigi nungsi mari sisu yamna chasinnaraklamme mataw aduda nuraidi yamna sauningbana loikhre mahak athuba matamda makhoi anibu kainanaba sindaba yade haina khalamme nongmagi numitni tanja sarubana pamhaiba amadi mahaki marup mangal kaithelda sathorakpa matamda nuraiga thengnaramme masida nurainasu matang chap chare khanduna pamhaibagi manakta sangsillaklamme aduga hairamme haima masa ibungo kaithel sida kari tawbiramlibano aduga laisimbina kadai waida lehorabake karino haribasibo nurai aidi laisembi ga ngarangdagi thengnaraktrina aduga karino nangna haribadubo ha karino ne haribasibo oh aine khalibase sodana mak chumlamba tare hai nurai karino nangna hariba mayamdubo aibu wakhal tadrene mazai bungo ai wafamse haidi hainingdabani aina hairuraga maza ibungoga ita laisembiga marakta sauna nungainadaba ama lakadaba male aduna ai hajarroida nurai asengbato hekta hayu aina karisu lana logodaba laitene maza ibungo ita laisembido handak marak aikhoigi laikai pakhang amaga yamna toina loinaba uiye mina sum hainabadadi makhoi anido mari leinai hainasu hainabagum tawi aina di thajarudabani adubu mado asengba oiramle ngasise mahak maza ibungoga thengnagani haidana aingondagi phirol kasu khara waikibani aduga di maza ibungona asida lerani basini ado maza ibungo masigi wase itadadi aina hairakpane gadi haibirakanuko mana aibu lana laukhini asomna hairamlaga nurai adumak chatkre mahakna hek chatkibagadi mangalna hairamme itaw masigi nupi sigi wase thajabirunu mase afaba nupi natte mana hariba wapumna makse aranba ngaktani laisembidudi a makhoigi mamaga pukrida nga phahubani aina ne konung karakpa matamda imit makna uraklabani aduga karigino nuraina aingonda oidaba kayamarum hajilamni basina nate magi sibu aingonda kari nungaitabaga leiraba janone ho nungaitaba leiba natiye mana nangse yamna pamjabani
ꯑꯗꯨꯒ ꯃꯇꯥ ꯂꯩꯁꯦꯝꯕꯤꯒ ꯅꯨꯡꯁꯤꯅꯩ ꯍꯥꯏꯕꯁꯦ ꯈꯪꯅ ꯈꯪꯅ ꯃꯍꯥꯛꯅ ꯃꯇꯝ ꯆꯨꯞꯄꯗ ꯂꯩꯁꯦꯝꯕꯤꯗꯒꯤ ꯅꯪꯕꯨ ꯃꯨꯟꯅꯕꯁꯨ ꯍꯣꯠꯅꯔꯤꯕꯅꯤ ꯑꯩꯅ ꯍꯥꯏꯔꯤꯕꯁꯤꯡꯁꯦ ꯃꯥꯅ ꯃꯥꯒꯤ ꯃꯇꯥ ꯑꯃꯗ ꯋꯥꯔꯤ ꯁꯥꯟꯅꯔꯤꯉꯩꯗ ꯑꯩꯅ ꯇꯥꯍꯧꯔꯤꯕꯅꯤ ꯑꯗꯨꯅꯅꯦ ꯃꯥꯅ ꯇꯧꯔꯤꯕꯁꯦ ꯂꯩꯁꯦꯝꯕꯤ ꯅꯈꯣꯏ ꯑꯅꯤꯕꯨ ꯀꯥꯏꯅꯅꯕ ꯁꯤꯜꯂꯤꯕꯅꯤ ꯀꯌꯥꯗ ꯃꯕꯨꯛꯆꯦꯜ ꯄꯤꯛꯂꯤꯕ ꯅꯨꯄꯤꯅꯣꯅꯦ ꯍꯣꯏ ꯃꯥꯅ ꯑꯩꯕꯨ ꯅꯨꯡꯁꯤꯕꯗꯣ ꯌꯥꯏ ꯅꯨꯡꯁꯤꯖꯧ ꯑꯗꯨꯕꯨ ꯑꯩꯁꯦ ꯃꯥꯒ ꯌꯥꯝꯅ ꯂꯨꯅ ꯇꯤꯟꯅꯔꯤꯕ ꯃꯇꯥꯒ ꯃꯇꯝ ꯀꯨꯏꯅꯗꯒꯤ ꯈꯪꯅꯖꯔꯛꯄ ꯃꯤꯁꯛꯅꯤ ꯃꯍꯥꯛꯁꯨ ꯋꯥꯈꯜ ꯈꯖꯤꯛꯇꯪꯗꯤ ꯆꯥꯎꯊꯣꯛꯄ ꯌꯥꯏꯗꯅ ꯑꯗꯨꯒ ꯑꯩꯁꯦ ꯃꯤꯌꯥꯝꯒ ꯌꯥꯝꯅ ꯆꯝꯅ ꯂꯣꯏꯅꯕꯁꯤꯗꯁꯨ ꯃꯤꯅ ꯑꯩꯁꯦ ꯃꯤꯆꯝ ꯑꯃ ꯑꯣꯏꯅ ꯈꯜꯂꯕ ꯖꯥꯠꯅꯤꯗ ꯈꯟꯗ꯭ꯔꯗꯤ ꯀꯩꯅꯣ ꯑꯩꯅꯗꯤ ꯍꯥꯟꯅꯗꯒꯤ ꯍꯥꯏꯖꯕ ꯅꯠꯇ꯭ꯔꯣ ꯃꯤꯌꯥꯝꯒ ꯂꯣꯏꯅꯕꯗ ꯈꯔ ꯈꯔ ꯌꯦꯡꯂꯒ ꯂꯣꯏꯅꯧ ꯍꯥꯏꯗꯅ ꯍꯥꯏꯖꯕ ꯅꯠꯇ꯭ꯔꯣ ꯑꯌꯥꯕ ꯃꯤꯗ ꯈꯔꯁꯨ ꯀꯣꯝꯊꯣꯛꯀꯅꯤ ꯌꯥꯗꯕ ꯃꯤꯗꯗꯤ ꯈꯔꯁꯨ ꯃꯨꯛꯀꯅꯤ ꯑꯗꯨꯕꯨ ꯑꯩꯅ ꯑꯁꯨꯝꯅ ꯇꯧ ꯍꯥꯏꯕꯁꯦ ꯅꯪꯗꯤ ꯁꯨꯛꯌꯥ ꯌꯥꯗꯦꯗꯣ ꯍꯣꯏ ꯐꯔꯦꯁꯦ ngasi nureina hairam liba wase leisem bidadi hairunu ko maduna maram oiraga makhoi ani amuk tatna khibado ai pamde asomdana kamdauri nuraidu leisem bigi manakta thunamak laklamme mathwa yamna nungai taba saduna leisem bida hairam me ita ai ngasi di thawa yamna nungai te ai se sikhibana hena phare ai hiningdre haima kari taurage nangbo karigino namai namit kaduna ingangang libadubo aduga na phika sina segaidanaga tauribasibo karigino laisembi aidi aikhogi umang masa aduda sing akangba khara khunba satlubani adubu matamduda maza ibungo pamhaibado mahaki manai kharaga laklaga aibu maga lona mari lenasi haina hairakki adubu ainadi mado yakhide masidagi mahakna haiba yadi haibagidamag aibu phaduna namza namthiknanaba honarakpadagi ai hingnanaba haiduna chelaklibani aigi phirol ga se yengo mahakna phananaba honabada chegaikribani ai ngasigi thodokse manga sap manakre adubu paukse laibak miyamna tanaraklabadi aibu karini haidana mina hainakhini ai siningi hairibasini is ita karino nangna haribasibo madubu kamdongna othoklibano laisembi aisu mang oramlabadi khanbani aigi pusi sibu karino aidi maza ibungona asumna torukani haibase thajadabani adubu phare mi pong unadringai yum yawna basan khrage nang aigi khalaga wase kanadasu haidok piganu ko asumna hairamlaga nurai chen khre wasi tarubadagi laisembi sauningbana loikre tapna haijarami phai aina singarakpado kuirabani mahakna leibak ningthogi masani ngammi haiduna nupi oibibu aduk hanthana lawba aduga masida sunatana aihaki hek ita maktada mahakna satliba lamsasidi aina mahakpu ngakpiba sungam ngamlo phai nahak aigi mangsida lanjadaba saduna lepta lepkisanu khangni Hai, Laisembi, kari taurena he, nata nurai haibi angau bisina, kapla ga hatu laklamle hairaga, amuk chenkhribasibu karigino. Masidagi Laisembi na mamada nurai na tamlamba wari pumnamak liramme. Wari tu tarubadagi, mama na Laisembi da amuk tapna hairamme. Ha, karino na he haribasibo. Natte, maza ibungodi, adugumba thabakka tauba ngamgadaba miyoi natte. 누레기 와리도 삼진 사진바 ngakta oiramni hai ibema maza ibungoda wahi amata haidringai asum arando hana yengkho ima masidabu karigi asum arhano mahakti masatabu kanjanabu honabada mana thokpa ngamnaba khumdauribane aduna ai mana tarukadaba matato loina khangi madi mi thembasu yamna haibane ma khangidana aingonda nam thak thokba asuk koina sahi ma palomse kana amatada hatna yekhidabani ma tabu lining oiraga aina lakhibani aduga mana asuk yamna aibu sauna minambadi ai mabu lemna khak tharoye mathangi namitne
ꯄꯥꯝꯍꯩꯕꯅ ꯂꯩꯁꯦꯝꯕꯤꯕꯨ ꯑꯃꯨꯛꯇꯪ ꯎꯅꯁꯤ ꯍꯥꯏꯗꯨꯅ ꯄꯥꯎ ꯊꯥꯔꯝꯃꯤ꯫ ꯑꯗꯨꯕꯨ ꯂꯩꯁꯦꯝꯕꯤꯗꯤ ꯂꯥꯛꯈꯤꯗ꯭ꯔꯦ꯫ ꯃꯔꯝ ꯑꯁꯤꯗꯒꯤ ꯄꯥꯝꯍꯩꯕ ꯑꯃꯗꯤ ꯃꯍꯥꯛꯀꯤ ꯃꯔꯨꯞ ꯃꯉꯥꯜ ꯃꯈꯣꯏ ꯑꯅꯤ ꯂꯩꯁꯦꯝꯕꯤ ꯍꯣꯏꯗ ꯂꯥꯛꯂꯝꯃꯤ꯫ ꯃꯇꯝ ꯑꯗꯨꯃꯛꯇꯤ ꯂꯩꯁꯦꯝꯕꯤꯗꯨ ꯆꯥꯛꯈꯨꯝꯗ ꯉꯥ ꯈꯔ ꯉꯧꯔꯒ ꯂꯩꯔꯝꯃꯤ꯫ ꯑꯗꯨꯒ ꯃꯍꯥꯛꯀꯤ ꯃꯃꯥꯗꯤ ꯃꯥꯡꯒꯣꯜꯗ ꯑꯦꯟꯁꯥꯡ ꯃꯅꯥ ꯃꯁꯤꯡ ꯈꯔ ꯃꯜꯂꯒ ꯂꯩꯔꯝꯃꯤ꯫ ꯃꯃꯥꯅ ꯄꯥꯝꯍꯩꯕꯕꯨ ꯎꯕ ꯃꯇꯝꯗ ꯅꯣꯂꯨꯛꯅ ꯍꯥꯏꯔꯝꯃꯤ, "ꯃꯆꯥ ꯏꯕꯨꯡꯉꯣ, ꯂꯥꯛꯄꯤꯔꯤꯗꯅ? ꯀꯥꯈꯠꯄꯤꯔꯛꯑꯣ, ꯐꯤꯗꯥ ꯑꯁꯣꯝꯗ ꯂꯦꯡꯁꯤꯟꯕꯤꯌꯨ." "ꯏꯃꯥ, ꯌꯥꯔꯅꯤꯗ. ꯑꯗꯣ ꯂꯩꯁꯦꯝꯕꯤꯕꯨ ꯂꯩꯇꯕ꯭ꯔꯣ?" "ꯂꯩꯕꯅꯤ. ꯃꯥꯗꯤ ꯏꯃꯨꯡꯗ ꯉꯥ ꯉꯧꯔꯤꯕꯅꯤ꯫ ꯌꯥꯅꯤ, ꯃꯆꯥ ꯏꯕꯨꯡꯉꯣ ꯍꯦꯛꯇ ꯆꯪꯁꯤꯟꯕꯤꯌꯨ." "ꯑꯗꯨꯗꯤ ꯏꯇꯥꯎ, ꯑꯩ ꯂꯩꯁꯦꯝꯕꯤꯒꯤ ꯋꯥꯔꯤ ꯑꯃꯠꯇ ꯁꯥꯟꯅꯔꯨꯒꯦ꯫ ꯀꯨꯏꯔꯣꯏ, ꯅꯪ ꯏꯃꯥꯒ ꯑꯗꯨꯝ ꯂꯩꯔꯝꯃꯨꯀꯣ." ꯃꯁꯤꯗꯒꯤ ꯄꯥꯝꯍꯩꯕ ꯆꯥꯛꯈꯨꯝꯗ ꯆꯪꯁꯤꯜꯂꯛꯂꯝꯃꯤ꯫ ꯃꯍꯥꯛꯅ ꯂꯥꯛꯄꯗꯨ ꯎꯕ ꯃꯇꯝꯗ ꯂꯩꯁꯦꯝꯕꯤꯅ ꯍꯥꯏꯔꯝꯃꯤ, "ꯑꯣꯛꯇꯕ, ꯅꯍꯥꯛꯅ ꯉꯝꯃꯤꯕꯕꯨ ꯑꯩꯒꯤ ꯏꯃꯨꯡꯁꯤꯗꯒ ꯆꯪꯂꯛꯄ ꯉꯝꯃꯤꯅꯦ꯫ ꯅꯁꯥꯅ ꯑꯗꯨꯛ ꯌꯥꯝꯅ ꯐꯠꯇꯕ ꯃꯤꯑꯣꯏ ꯑꯃ ꯑꯣꯏꯔꯨꯔꯦ ꯍꯥꯏꯔꯕꯗꯤ ꯅꯁꯥꯅ ꯈꯪꯅ ꯂꯥꯞꯊꯣꯛꯄꯤꯈ꯭ꯔꯣ." "ꯂꯩꯁꯦꯝꯕꯤ, ꯀꯔꯤꯅꯣ ꯅꯪꯅ ꯍꯥꯏꯔꯤꯕꯗꯨꯕꯣ? ꯑꯩꯗꯤ ꯋꯥꯈꯜ ꯇꯥꯕ ꯉꯝꯗ꯭ꯔꯦ꯫ ꯑꯩꯅ ꯅꯪꯒꯤ ꯁꯥꯎꯅꯤꯡꯅꯕ ꯀꯔꯤ ꯊꯕꯛꯀ ꯇꯧꯈ꯭ꯔꯕꯒꯦ?" "ꯍꯣ, ꯌꯥꯔꯦ. ꯅꯪꯅ ꯈꯜꯂꯤꯕꯕꯨ ꯅꯪꯁꯦ ꯅꯤꯡꯊꯧꯒꯤ ꯃꯆꯥꯅꯤ. ꯅꯪꯅ ꯇꯧꯅꯤꯡꯕꯗ ꯇꯧꯕ ꯌꯥꯔꯒꯅꯤ ꯁꯤꯔꯣ? ꯑꯩꯈꯣꯏ ꯅꯨꯄꯤꯁꯤꯕꯨ ꯁꯥꯟꯅꯄꯣꯠꯂꯣ? ꯅꯪꯒꯤ ꯅꯃꯤꯠꯇ ꯑꯩꯁꯦ ꯀꯔꯤ ꯑꯣꯏꯅ ꯎꯕꯒꯦ? ꯅꯪꯗ ꯍꯥꯠꯂꯒ ꯑꯩꯁꯦ ꯁꯥꯟꯇꯤ ꯐꯪꯒꯗꯕꯅꯤ. ꯑꯩꯒꯤ ꯑꯁꯦꯡꯕ ꯅꯨꯡꯁꯤꯕꯕꯨꯁꯨ ꯅꯪꯅ ꯃꯤꯔꯥꯏꯕ, ꯅꯪꯇ ꯁꯤꯈ꯭ꯔꯣ." ꯑꯁꯨꯝꯅ ꯍꯥꯏꯗꯨꯅ ꯃꯍꯥꯛꯅ ꯉꯥ ꯉꯧꯕꯒꯤ ꯊꯥꯎ ꯑꯁꯥꯕꯗꯨꯅ ꯄꯥꯝꯍꯩꯕꯗ ꯍꯩꯖꯤꯜꯂꯛꯂꯝꯃꯤ꯫ ꯂꯥꯏꯕꯛ ꯐꯕꯅ ꯊꯥꯎ ꯑꯁꯥꯕꯗꯨ ꯄꯥꯝꯍꯩꯕꯒꯤ ꯃꯃꯥꯏꯗꯗꯤ ꯆꯣꯡꯍꯧꯗ꯭ꯔꯦ, ꯃꯍꯥꯛꯀꯤ ꯃꯅꯪꯒꯟꯗ ꯆꯣꯡꯂꯝꯃꯤ꯫ ꯊꯥꯎ ꯑꯁꯥꯕꯗꯨꯅ ꯍꯩꯖꯤꯜꯂꯛꯄꯗꯒꯤ ꯄꯥꯝꯍꯩꯕ ꯃꯅꯪꯒꯟꯗꯨ ꯈꯨꯗꯛ ꯑꯗꯨꯗ ꯀꯨꯔꯥꯡꯕꯥꯟ ꯍꯨꯗꯣꯛꯂꯝꯃꯤ꯫ ꯏꯍꯤꯡ ꯅꯥꯍꯤꯡ ꯁꯥꯕ ꯃꯈꯩ ꯄꯣꯛꯊꯣꯛꯂꯝꯃꯤ꯫ ꯆꯩꯅꯥ ꯑꯗꯨꯅ ꯄꯥꯝꯍꯩꯕꯁꯨ ꯌꯥꯝꯅ ꯀꯟꯅ ꯂꯥꯎꯔꯝꯃꯤ꯫ ꯃꯇꯝ ꯑꯁꯤꯗ ꯂꯩꯁꯦꯝꯕꯤꯒꯤ ꯃꯃꯥ ꯑꯃꯗꯤ ꯃꯉꯥꯜ ꯃꯈꯣꯏ ꯑꯅꯤꯁꯨ ꯆꯥꯛꯈꯨꯝꯗ ꯆꯦꯟꯁꯤꯜꯂꯛꯂꯝꯃꯤ꯫ ꯑꯣꯏꯔꯝꯂꯤꯕ ꯃꯇꯧꯗꯨꯗ ꯃꯉꯥꯜꯗꯤ ꯁꯥꯎꯅꯤꯡꯕꯅ ꯂꯣꯏꯈ꯭ꯔꯦ꯫ ꯂꯩꯁꯦꯝꯕꯤꯗ ꯈꯨꯠ ꯊꯥꯒꯦ ꯍꯥꯏꯅ ꯐꯥꯎꯕ ꯈꯜꯂꯨꯔꯕꯅꯤ꯫ ꯑꯗꯨꯕꯨ ꯃꯍꯥꯛ ꯂꯩꯁꯦꯝꯕꯤꯁꯤ ꯅꯨꯄꯤꯅꯤ ꯍꯥꯏꯅ ꯈꯟꯗꯨꯅ ꯃꯍꯥꯛ ꯋꯥꯍꯩ ꯈꯔꯗꯪ ꯍꯥꯏꯔꯝꯂꯒ ꯌꯥꯝꯅ ꯊꯨꯅ ꯄꯥꯝꯍꯩꯕꯕꯨ ꯊꯨꯅ ꯀꯣꯅꯨꯡꯗ ꯄꯨꯔꯒ ꯂꯥꯛꯂꯦ꯫ ꯀꯣꯅꯨꯡ ꯍꯦꯛ ꯌꯧꯕꯒꯗꯤ ꯄꯥꯝꯍꯩꯕꯕꯨ ꯃꯌꯥꯝ ꯆꯪꯗꯅ ꯃꯥꯏꯕ ꯀꯧꯔꯝꯃꯤ, ꯑꯗꯨꯒ ꯂꯥꯏꯀꯠꯅꯔꯝꯃꯤ꯫ ꯑꯃꯨꯛꯁꯨ ꯃꯈꯣꯏ ꯂꯩꯁꯦꯝꯕꯤꯅ ꯇꯧꯔꯛꯂꯤꯕ ꯊꯧꯑꯣꯡ ꯑꯁꯤꯗꯒꯤ ꯃꯍꯥꯛꯄꯨ ꯌꯥꯝꯅ ꯊꯤꯅ ꯁꯥꯎꯔꯝꯃꯤ꯫ ꯄꯥꯝꯍꯩꯕꯁꯨ ꯃꯍꯥꯛꯀꯤ ꯅꯥꯔꯝꯕ ꯆꯩꯅꯥꯗꯨ ꯃꯥꯏꯕꯅ ꯍꯤꯗꯥꯛ ꯂꯥꯡꯊꯛ ꯇꯧꯕꯗꯒꯤ ꯈꯔ ꯐꯈ꯭ꯔꯦ꯫ ꯑꯗꯨꯝ ꯑꯣꯏꯅꯃꯛ ꯃꯍꯥꯛꯀꯤ ꯄꯣꯛꯊꯣꯛꯂꯤꯕ ꯃꯐꯝꯗꯨꯗꯤ ꯐꯠꯇ꯭ꯔꯤ꯫ ꯅꯤꯡꯊꯧ ꯅꯣꯡꯌꯥꯏꯗꯤ ꯃꯍꯥꯛꯀꯤ ꯑꯃꯠꯇ ꯌꯥꯎꯖꯕ ꯃꯆꯥꯅꯨꯄꯥ ꯑꯗꯨꯕꯨ ꯀꯔꯤꯁꯨ ꯂꯩꯇ꯭ꯔꯕꯤ ꯂꯨꯈ꯭ꯔꯥꯕꯤ ꯃꯃꯥ ꯃꯆꯥꯅ ꯍꯥꯠꯅꯅꯕ ꯍꯣꯠꯅꯔꯛꯏ ꯍꯥꯏꯗꯨꯅ ꯁꯥꯎꯕꯅ ꯃꯩ ꯍꯧꯈ꯭ꯔꯦ꯫ ꯑꯗꯨꯅ ꯍꯥꯏꯔꯝꯃꯤ, "ꯏꯌꯥ, ꯀꯔꯤꯁꯨ ꯂꯩꯇ꯭ꯔꯕꯤ ꯃꯍꯥꯛꯄꯨ ꯑꯩꯅ ꯑꯩꯒꯤ ꯏꯆꯥꯁꯤꯅ ꯅꯨꯡꯁꯤꯖꯔꯦ ꯄꯥꯝꯖꯔꯦꯗꯣ ꯍꯥꯏꯗꯨꯅ ꯑꯩꯅꯁꯨ ꯃꯍꯥꯛꯄꯨ ꯀꯌꯥꯗ ꯂꯨꯅ ꯇꯧꯖꯈꯤꯕ, ꯑꯗꯨꯒ ꯃꯥꯅ ꯑꯩꯒꯤ ꯅꯥꯏꯇꯣꯝ ꯄꯣꯛꯆꯕ ꯏꯆꯥꯁꯤꯕꯨ ꯍꯥꯠꯅꯅꯕ ꯍꯣꯠꯅꯕ ꯁꯥꯔꯤꯕ? ꯐꯩ, ꯃꯍꯥꯛꯀꯤ ꯃꯊ꯭ꯋꯥꯏꯗꯨ ꯑꯩꯅ ꯂꯧꯕ ꯉꯝꯗꯕ꯭ꯔꯥ ꯌꯦꯡꯉꯨ." ꯑꯁꯨꯝꯅ ꯍꯥꯏꯗꯨꯅ ꯁꯥꯎꯅ ꯆꯩꯔꯝꯃꯤ꯫ ꯑꯗꯨꯕꯨ ꯄꯥꯝꯍꯩꯕꯅ ꯃꯄꯥꯕꯨꯡꯕꯨ ꯈꯣꯟꯖꯦꯜ ꯇꯞꯅ ꯀꯧꯗꯨꯅ ꯍꯥꯏꯔꯝꯃꯤ, "ꯄꯥꯕꯨꯡ, ꯃꯉꯣꯟꯗ ꯑꯗꯨꯝꯅ ꯇꯧꯕꯤꯒꯅꯨ. ꯀꯔꯤꯒꯨꯝꯕ ꯄꯥꯕꯨꯡꯅ ꯂꯩꯁꯦꯝꯕꯤꯕꯨ ꯍꯥꯠꯈ꯭ꯔꯕꯗꯤ ꯅꯆꯥ ꯑꯩꯕꯨ ꯍꯥꯠꯄꯒ ꯆꯞ ꯃꯥꯟꯅꯔꯒꯅꯤ." ꯃꯆꯥꯒꯤ ꯋꯥ ꯑꯁꯤꯗ ꯅꯣꯡꯌꯥꯏ ꯋꯥ ꯃꯈꯥ ꯇꯥꯈꯤꯗ꯭ꯔꯦ꯫ ꯑꯗꯨꯕꯨ ꯃꯍꯥꯛ ꯁꯥꯎꯕꯅꯗꯤ ꯃꯩ ꯍꯧꯔꯕꯅꯤ꯫ ꯅꯥꯀꯜ ꯑꯃꯔꯣꯝꯗ ꯄꯥꯝꯍꯩꯕꯒꯤ ꯃꯆꯦꯝ ꯑꯍꯨꯝ ꯑꯗꯨꯗꯤ ꯑꯁꯥꯎꯕ ꯍꯦꯟꯃꯟꯈ꯭ꯔꯗꯨꯅ ꯂꯥꯟꯃꯤ ꯈꯔꯒ ꯂꯣꯏꯅꯅ ꯂꯩꯁꯦꯝꯕꯤ ꯍꯣꯏꯗ ꯂꯥꯛꯂꯝꯃꯤ꯫ ꯑꯁꯣꯝꯗꯁꯨ ꯂꯩꯁꯦꯝꯕꯤꯒꯤ ꯃꯃꯥꯅ ꯃꯍꯥꯛꯄꯨ ꯌꯥꯝꯅ ꯊꯤꯅ ꯆꯩꯔꯝꯃꯤ꯫ "ꯀꯔꯤꯅꯣ ꯏꯕꯦꯝꯃ, ꯅꯪꯅ ꯉꯁꯤ ꯇꯧꯈ꯭ꯔꯤꯕ ꯃꯌꯥꯝꯗꯨꯕꯣ? ꯀꯔꯤꯅꯣ ꯍꯥꯏꯕ? ꯅꯪꯅ ꯉꯁꯤ ꯍꯥꯠꯅꯅꯕ ꯍꯣꯠꯅꯈ꯭ꯔꯤꯕ ꯅꯨꯄꯥ ꯃꯆꯥꯗꯨ ꯀꯅꯥꯅꯣ ꯍꯥꯏꯕꯁꯤ ꯅꯁꯥꯅ ꯈꯪꯂꯕ ꯅꯠꯇ꯭ꯔꯣ? ꯍꯧꯖꯤꯛꯇꯤ ꯅꯍꯥꯛ ꯇꯨꯡꯗ ꯑꯣꯏꯔꯛꯀꯗꯕ ꯑꯐ ꯐꯠꯇ ꯈꯨꯗꯤꯡꯃꯛ ꯅꯁꯥꯅ ꯃꯥꯌꯣꯛ ꯌꯥꯅꯕꯒꯤꯗꯃꯛ ꯁꯦꯝ ꯁꯥꯖꯔꯣ." ꯇꯥꯟꯖꯥ ꯑꯁꯤꯃꯛꯇꯗ ꯄꯥꯝꯍꯩꯕꯒꯤ ꯃꯆꯦꯝ ꯑꯍꯨꯝꯗꯨꯁꯨ ꯃꯐꯝꯗꯨꯗ ꯌꯧꯁꯤꯜꯂꯛꯂꯝꯃꯤ꯫ ꯂꯩꯁꯦꯝꯕꯤꯕꯨ ꯀꯧꯔꯒ ꯍꯥꯏꯔꯝꯃꯤ, "ꯍꯦ ꯇꯧꯉꯝꯕꯤ, ꯅꯪ ꯀꯗꯥꯏꯗ ꯂꯩꯕꯒꯦ? ꯅꯪ ꯉꯁꯤꯗꯤ ꯅꯨꯃꯤꯠ ꯁꯨꯔꯕꯅꯤ. ꯄꯨ ꯄꯥꯡ ꯁꯨꯗꯅ ꯌꯣꯛꯂꯛꯄꯒꯤ ꯍꯧꯅꯁꯥ ꯊꯛ ꯈꯥ ꯅꯥꯏꯅ ꯆꯠꯄꯁꯨ ꯍꯩꯇꯕ ꯑꯩꯒꯤ ꯏꯅꯥꯎꯁꯤꯅ ꯅꯪꯕꯨ ꯀꯌꯥꯗ ꯂꯨꯅ ꯂꯧꯖꯕ, ꯑꯗꯨꯒ ꯅꯪꯅꯗꯤ ꯃꯥꯒꯤ ꯃꯐꯝꯁꯤꯗ ꯎꯠꯂꯤꯕꯁꯤꯅ ꯀꯔꯤꯅꯣ? ꯍꯥꯏ ꯂꯥꯟꯃꯤꯁꯥ, ꯀꯔꯤ ꯌꯦꯡꯂꯤ? ꯇꯧꯉꯝꯕꯤ ꯃꯤꯍꯠꯄꯤꯁꯦ ꯃꯁꯝ ꯂꯥꯛꯇꯅ ꯆꯤꯡꯊꯣꯔꯛꯎ."
ꯑꯗꯨꯒ ꯀꯣꯅꯨꯡꯒꯤ ꯑꯃꯝꯕ ꯀꯩꯁꯨꯝꯁꯪꯗꯨꯗ ꯅꯝꯁꯤꯜꯂꯨ꯫ ꯂꯥꯟꯃꯤꯁꯤꯡ ꯑꯗꯨꯅ ꯂꯩꯁꯦꯝꯕꯤꯕꯨ ꯐꯥꯗꯨꯅ ꯄꯨꯔꯛꯂꯝꯃꯤ꯫ ꯀꯣꯅꯨꯡꯒꯤ ꯀꯩꯁꯨꯝꯁꯪ ꯑꯗꯨꯗ ꯊꯝꯖꯤꯟꯈ꯭ꯔꯦ꯫ ꯃꯊꯪꯒꯤ ꯅꯨꯃꯤꯠꯅꯤ꯫ ꯃꯉꯥꯜꯅ ꯂꯩꯁꯦꯝꯕꯤꯒꯤ ꯃꯅꯥꯛꯇ ꯆꯪꯂꯒ ꯍꯪꯂꯝꯃꯤ꯫ ꯂꯩꯁꯦꯝꯕꯤ, ꯅꯪꯕꯨ ꯀꯔꯝꯕ ꯅꯨꯄꯤꯅꯣ? ꯅꯪꯕꯨ ꯊꯋꯥꯏꯃꯛꯅꯤ ꯈꯟꯖꯔꯤꯕ ꯃꯉꯣꯟꯗ ꯀꯔꯤꯒꯤ ꯅꯪꯅ ꯍꯥꯠꯅꯅꯕ ꯍꯣꯠꯅꯔꯤꯕꯅꯣ? ꯅꯪ ꯃꯨꯛ ꯐꯠꯇꯕ ꯅꯨꯄꯤꯁꯦ ꯑꯩꯗꯤ ꯄꯨꯟꯁꯤꯗꯁꯨ ꯈꯛ ꯊꯦꯡꯅꯗ꯭ꯔꯤ꯫ ꯅꯪꯅ ꯃꯔꯝ ꯑꯣꯏꯔꯒ ꯂꯩꯕꯥꯛꯁꯤꯒꯤ ꯂꯨꯆꯤꯡꯕ ꯑꯣꯏꯔꯛꯀꯗꯕ ꯏꯇꯥꯎ ꯄꯥꯝꯍꯩꯕꯗꯣ ꯅꯥꯍꯦꯔꯒ ꯆꯩꯅꯥ ꯈꯪꯍꯧꯔꯦꯗꯅ꯫ ꯅꯪꯗꯤ ꯃꯁꯤꯅꯁꯨ ꯃꯇꯤꯛ ꯆꯥꯕ ꯅꯠꯇꯦ꯫ ꯅꯊ꯭ꯋꯥꯏꯗꯣ ꯂꯧꯔꯒ ꯃꯇꯤꯛ ꯆꯥꯕꯅꯤ꯫ ꯑꯗꯨꯕꯨ ꯅꯊ꯭ꯋꯥꯏꯗꯨꯗꯤ ꯏꯅꯤꯡꯊꯧꯅ ꯂꯧꯅꯅꯕ ꯇꯧꯔꯛꯄ ꯃꯇꯝꯗ ꯏꯇꯥꯎꯅ ꯅꯊ꯭ꯋꯥꯏꯗꯣ ꯀꯟꯕꯤꯔꯕꯅꯤ꯫ ꯇꯥꯃꯉꯥꯜ, ꯁꯤꯕꯨ ꯑꯩꯒꯤ ꯏꯔꯥꯜꯂꯣ? ꯑꯩꯁꯨ ꯃꯥꯕꯨ ꯅꯨꯡꯁꯤ, ꯌꯥꯝꯅ ꯅꯨꯡꯁꯤ꯫ ꯑꯩꯗꯤ ꯃꯥꯕꯨ ꯑꯩꯒꯤ ꯊꯋꯥꯏꯗꯒꯤꯁꯨ ꯍꯦꯜꯂꯦ ꯍꯥꯏꯗꯅ ꯈꯟꯖꯔꯤꯕꯅꯤ꯫ ꯑꯗꯨꯕꯨ ꯃꯍꯥꯛꯅ ꯑꯩꯒꯤ ꯏꯐꯝꯗ ꯑꯗꯨꯛ ꯆꯥꯎꯕ ꯅꯝꯊꯥꯛ, ꯑꯗꯨꯛ ꯑꯣꯛꯆꯗꯕ ꯃꯇꯧ ꯑꯁꯤꯗꯕꯨ ꯑꯩꯒꯤ ꯊꯃꯣꯏꯅ ꯀꯝꯗꯧꯅ ꯈꯥꯡꯗꯨꯅ ꯂꯩꯌꯨ ꯍꯥꯏꯕꯅꯣ? ꯑꯗꯨꯒ ꯑꯩꯅ ꯇꯧꯈꯤꯕ ꯊꯕꯛꯇꯣ ꯃꯥꯕꯨ ꯅꯨꯡꯁꯤꯗꯕꯒꯤ ꯅꯠꯇꯦ꯫ ꯃꯥꯅ ꯑꯩꯒꯤ ꯊꯥꯖꯕ ꯃꯥꯡꯍꯟꯕꯒꯤ ꯁꯥꯎꯅꯤꯡꯕꯅ ꯇꯧꯈꯤꯕꯅꯤ꯫ ꯑꯗꯨꯒ ꯊꯧꯗꯣꯛ ꯑꯗꯨꯅ ꯃꯥꯒꯤ ꯊꯋꯥꯏꯗꯣ ꯃꯥꯡꯈꯤꯕ ꯊꯣꯛꯂꯕꯗꯤ ꯑꯩꯁꯨ ꯍꯤꯡꯅ ꯀꯔꯤꯁꯨ ꯂꯩꯔꯣꯏ꯫ ꯆꯩꯅꯥ ꯐꯪꯂꯤꯕꯗꯤ ꯑꯩꯅꯤ, ꯃꯍꯥꯛꯅ ꯅꯝꯊꯥꯛ ꯇꯧꯔꯝꯕꯒꯤ ꯆꯩꯅꯥ꯫ ꯑꯗꯨꯒ ꯏꯔꯥꯜꯁꯨ ꯑꯩꯅ ꯑꯣꯏꯍꯧꯔꯦ꯫ ꯃꯍꯥꯛꯇꯤ ꯑꯉꯝꯕꯅꯤ, ꯂꯩꯕꯥꯛ ꯅꯤꯡꯊꯧꯒꯤ ꯅꯥꯏꯇꯣꯝ ꯄꯣꯛꯆꯕꯅꯤ꯫ ꯑꯗꯨꯅ ꯃꯍꯥꯛꯄꯨ ꯅꯨꯡꯁꯤꯔꯨꯕ ꯂꯥꯏꯔꯕ ꯂꯨꯈ꯭ꯔꯥꯕꯤ ꯃꯆꯥ ꯑꯩꯍꯥꯛꯇꯤ ꯆꯩꯔꯥꯛ ꯐꯪꯍꯧꯕ ꯇꯥꯕꯅꯤ꯫ ꯂꯩꯁꯦꯝꯕꯤ, ꯀꯔꯤꯅꯣ ꯅꯪꯅ ꯍꯥꯏꯔꯤꯕꯗꯨꯕꯣ? ꯏꯇꯥꯎꯅ ꯀꯅꯥꯗ ꯀꯔꯤ ꯅꯝꯊꯥꯛ ꯇꯧꯒꯗꯧꯔꯤꯕꯅꯣ? ꯃꯁꯤꯗꯒꯤ ꯂꯩꯁꯦꯝꯕꯤꯅ ꯅꯨꯔꯩꯅ ꯍꯥꯏꯔꯛꯈꯤꯕ ꯋꯥꯔꯤ ꯄꯨꯝꯅꯃꯛ ꯇꯝꯂꯝꯃꯤ꯫ ꯋꯥꯔꯤꯁꯤꯡꯗꯨ ꯇꯥꯔꯨꯕꯗꯒꯤ ꯃꯉꯥꯜꯗꯤ ꯁꯥꯎꯕꯅ ꯂꯣꯏꯈ꯭ꯔꯦ꯫ ꯃꯁꯤꯗꯒꯤ ꯃꯉꯥꯜꯁꯨ ꯅꯣꯡꯃ ꯅꯨꯔꯩꯅ ꯍꯥꯏꯖꯤꯜꯂꯝꯕ ꯋꯥꯗꯨ ꯃꯉꯣꯟꯗ ꯍꯥꯏꯗꯨꯅ ꯈꯪꯍꯜꯂꯝꯃꯤ꯫ ꯃꯁꯤꯒꯤ ꯃꯇꯨꯡꯗ ꯂꯩꯁꯦꯝꯕꯤꯁꯨ ꯈꯪꯂꯦ ꯃꯗꯨꯗꯤ ꯅꯨꯔꯩꯅ ꯃꯍꯥꯛꯀꯤ ꯅꯨꯡꯁꯤꯖꯕ ꯄꯥꯝꯍꯩꯕꯕꯨ ꯄꯥꯝꯖꯗꯨꯅ ꯃꯉꯣꯟꯗꯒꯤ ꯃꯨꯟꯅꯅꯕ ꯍꯣꯠꯅꯕꯅꯤ ꯍꯥꯏꯕꯁꯤ ꯈꯪꯂꯛꯂꯝꯃꯤ꯫ ꯂꯩꯁꯦꯝꯕꯤ ꯃꯍꯥꯛꯅ ꯄꯥꯝꯍꯩꯕꯒꯤ ꯃꯐꯝꯗ ꯇꯧꯈꯤꯕ ꯊꯕꯛ ꯑꯗꯨꯒꯤꯗꯃꯛ ꯃꯍꯥꯛ ꯌꯥꯝꯅ ꯅꯤꯡꯉꯝꯂꯛꯇ꯭ꯔꯦ꯫ ꯃꯍꯥꯛ ꯊꯃꯣꯏ ꯁꯣꯛꯅ ꯀꯞꯇꯨꯅ ꯂꯩꯔꯝꯃꯤ꯫ ꯑꯗꯨꯕꯨ ꯃꯉꯥꯜꯅ ꯊꯦꯝꯖꯤꯟꯕꯤꯗꯨꯅ ꯃꯍꯥꯛꯀꯤ ꯋꯥꯔꯤ ꯄꯨꯝꯅꯃꯛ ꯄꯥꯝꯍꯩꯕꯗꯁꯨ ꯍꯥꯏꯔꯒ ꯈꯪꯍꯜꯂꯒꯦ ꯍꯥꯏꯔꯝꯃꯤ꯫ ꯃꯊꯪꯒꯤ ꯅꯨꯃꯤꯠꯇ ꯃꯉꯥꯜꯅ ꯄꯥꯝꯍꯩꯕꯗ ꯅꯨꯔꯩꯅ ꯁꯥꯟꯅꯔꯝꯂꯤꯕ ꯀꯨꯝꯍꯩ ꯄꯨꯝꯅꯃꯛ ꯂꯤꯗꯨꯅ ꯈꯪꯍꯜꯂꯝꯃꯤ꯫ ꯋꯥꯔꯤꯁꯤꯡꯗꯨ ꯑꯍꯥꯟꯕꯗꯗꯤ ꯄꯥꯝꯍꯩꯕꯅ ꯁꯨꯛꯊꯥ ꯊꯥꯖꯔꯝꯗꯦ꯫ ꯑꯗꯨꯅ ꯍꯥꯏꯔꯝꯃꯤ, ꯏꯇꯥꯎ, ꯃꯗꯣ ꯂꯩꯁꯦꯝꯕꯤꯒꯤ ꯁꯥꯖꯤꯟꯕ ꯋꯥꯔꯤꯅꯤ꯫ ꯃꯍꯥꯛ ꯍꯧꯖꯤꯛꯇꯤ ꯑꯩꯈꯣꯏꯅ ꯐꯥꯖꯤꯟꯗꯨꯅ ꯊꯝꯂꯕꯅꯤꯅ ꯃꯍꯥꯛꯄꯨ ꯃꯐꯝꯁꯤꯗꯒꯤ ꯊꯥꯗꯣꯛꯄꯤꯅꯕ ꯇꯧꯁꯤꯟꯅꯕ ꯑꯣꯏꯔꯤꯅꯤ꯫ ꯃꯍꯥꯛꯅ ꯑꯩꯕꯨ ꯅꯨꯡꯁꯤꯕ ꯑꯣꯏꯔꯝꯂꯒꯗꯤ ꯑꯩꯕꯨ ꯍꯥꯠꯅꯅꯕ ꯀꯔꯤꯒꯤ ꯍꯣꯠꯅꯔꯝꯒꯗꯧꯔꯤꯕꯅꯣ? ꯃꯥꯅ ꯇꯧꯔꯤꯕꯗꯣ ꯑꯩꯕꯨ ꯍꯥꯠꯂꯒ ꯃꯍꯥꯛꯅ ꯁꯥꯟꯅꯔꯤꯕ ꯑꯔꯣꯟꯕ ꯀꯨꯝꯍꯩꯗꯣ ꯃꯅꯤꯡ ꯇꯝꯅ ꯁꯥꯟꯅꯒꯦ ꯊꯧꯔꯥꯡꯕꯅꯤ꯫ ꯑꯗꯨꯕꯨ ꯃꯉꯥꯜ ꯃꯇꯥꯎꯗ ꯑꯗꯨꯝꯅ ꯍꯥꯏꯗꯅꯕ ꯊꯦꯝꯖꯤꯟꯖꯔꯝꯃꯤ꯫ ꯃꯉꯥꯜꯅꯁꯨ ꯅꯤꯡꯊꯧꯒꯤ ꯏꯃꯨꯡ ꯄꯨꯝꯅꯃꯛꯇ ꯅꯨꯔꯩꯅ ꯇꯧꯔꯝꯂꯤꯕ ꯊꯕꯛ ꯑꯗꯨꯒꯤꯗꯃꯛ ꯌꯥꯝꯅ ꯁꯥꯎꯔꯝꯃꯤ꯫ ꯑꯗꯨꯅ ꯅꯨꯔꯩꯕꯨ ꯈꯨꯗꯛ ꯑꯗꯨꯗ ꯐꯥꯗꯨꯅ ꯀꯣꯅꯨꯡꯗ ꯄꯨꯔꯛꯇꯨꯅ ꯋꯥꯍꯪ ꯄꯥꯎꯍꯪ ꯇꯧꯕꯅ ꯑꯆꯨꯝꯕ ꯑꯣꯏꯒꯅꯤ ꯍꯥꯏꯅ ꯍꯥꯏꯔꯝꯃꯤ꯫ ꯑꯁꯥꯎꯕꯅ ꯍꯦꯟꯃꯟꯈꯤꯕꯅ ꯅꯨꯔꯩꯕꯨ ꯈꯨꯗꯛ ꯑꯗꯨꯗ ꯐꯥꯔꯨꯗꯨꯅ ꯋꯥꯍꯪ ꯄꯥꯎꯍꯪ ꯏꯇꯧ ꯇꯧꯗꯅ ꯅꯤꯡꯊꯧ ꯅꯣꯡꯌꯥꯏꯅ ꯀꯩꯁꯨꯝꯁꯪꯗ ꯊꯝꯖꯤꯟꯈ꯭ꯔꯦ꯫ ꯑꯗꯨꯒ ꯂꯩꯁꯦꯝꯕꯤꯁꯨ ꯀꯩꯁꯨꯝꯁꯪ ꯑꯗꯨꯗ ꯑꯗꯨꯝ ꯊꯝꯂꯝꯃꯤ꯫ ꯅꯣꯡꯃ ꯅꯤꯅꯤꯒꯤ ꯃꯇꯨꯡꯗꯗꯤ ꯄꯥꯝꯍꯩꯕꯒꯤ ꯑꯁꯣꯛꯄꯁꯨ ꯃꯄꯨꯡ ꯐꯥꯅ ꯐꯔꯦ꯫ ꯃꯁꯤꯗꯒꯤ ꯃꯍꯥꯛꯅ ꯂꯩꯁꯦꯝꯕꯤꯒꯤ ꯃꯅꯥꯛꯇ ꯆꯠꯇꯨꯅ ꯋꯥꯔꯤ ꯁꯥꯔꯝꯃꯤ꯫ ꯂꯩꯁꯦꯝꯕꯤꯅ ꯄꯥꯝꯍꯩꯕꯗ ꯉꯥꯛꯄꯤꯅꯕ ꯍꯥꯏꯖꯔꯝꯃꯤ꯫ ꯑꯗꯨꯕꯨ ꯄꯥꯝꯍꯩꯕꯅ ꯇꯞꯅ ꯈꯨꯝꯂꯝꯃꯤ, ꯂꯩꯁꯦꯝꯕꯤ, ꯑꯩ ꯍꯧꯖꯤꯛꯇꯤ ꯅꯪꯕꯨ ꯊꯥꯖꯕ ꯉꯝꯗ꯭ꯔꯦ꯫ ꯅꯪꯅ ꯑꯩꯕꯨ ꯀꯌꯥꯃꯨꯛ ꯌꯥꯝꯅ ꯅꯨꯡꯁꯤꯕꯒꯦ ꯍꯥꯏꯕꯗꯣ ꯑꯩ ꯌꯦꯡꯕ ꯄꯥꯝꯃꯤ꯫ ꯑꯩꯒꯤ ꯅꯨꯡꯁꯤꯕꯕꯨ ꯊꯥꯖꯕꯤꯌꯨ꯫ ꯑꯩꯅ ꯀꯝꯗꯧꯅ ꯅꯪꯒꯤ ꯅꯨꯡꯁꯤꯕꯁꯦ ꯎꯠꯂꯨ ꯍꯥꯏꯕꯅꯣ? ꯑꯩ ꯅꯍꯥꯛꯅ ꯍꯥꯏꯕ ꯈꯨꯗꯤꯡꯃꯛ ꯇꯧꯕ ꯉꯝꯒꯅꯤꯌꯦ꯫ ꯐꯔꯦ, ꯑꯗꯨꯗꯤ ꯅꯪ ꯁꯤꯈ꯭ꯔꯣ꯫ ꯑꯗꯨ ꯑꯣꯏꯔꯕꯗꯤ ꯑꯩ ꯅꯪꯕꯨ ꯊꯥꯖꯔꯒꯦ꯫ ꯁꯤꯕ ꯍꯥꯏꯕ? ꯉꯝꯅꯤ, ꯑꯩ ꯁꯣꯏꯗꯅꯃꯛ ꯉꯝꯒꯅꯤꯌꯦ꯫ ꯐꯔꯦ, ꯑꯗꯨꯗꯤ ꯁꯤꯈ꯭ꯔꯣ꯫ ꯑꯗꯨ ꯑꯣꯏꯔꯕꯗꯤ ꯅꯪꯕꯨ ꯊꯥꯖꯔꯒꯦ꯫ ꯑꯁꯨꯝꯅ ꯍꯥꯏꯔꯝꯂꯒ ꯃꯍꯥꯛ ꯊꯣꯛꯈ꯭ꯔꯦ꯫ ꯂꯩꯁꯦꯝꯕꯤ ꯄꯥꯝꯍꯩꯕꯕꯨꯗꯤ ꯇꯁꯦꯡꯅ ꯅꯨꯡꯁꯤꯖꯕ ꯑꯣꯏꯕꯅ ꯃꯍꯥꯛ ꯑꯀꯤꯕ ꯑꯃꯠꯇ ꯌꯥꯎꯗꯅ ꯃꯐꯝꯗꯨꯗ ꯂꯩꯔꯝꯕ ꯐꯤ ꯑꯃꯅ ꯀꯩꯁꯨꯝꯁꯪ ꯑꯗꯨꯗ ꯊꯧꯔꯤ ꯌꯥꯟꯗꯨꯅ ꯁꯤꯖꯤꯟꯅꯕꯒꯤꯗꯃꯛ ꯊꯧꯔꯥꯡ ꯇꯧꯔꯝꯃꯤ꯫ ꯑꯗꯨꯒ ꯃꯉꯛꯁꯝꯗ ꯐꯤ ꯑꯗꯨꯅ ꯍꯨꯛꯆꯤꯜꯂꯝꯃꯤ꯫
ꯃꯇꯣꯝꯇꯁꯨ ꯇꯞꯅ ꯁꯣꯟꯖꯩ꯫ ꯄꯥꯝꯍꯩꯕ ꯍꯟꯗꯛ ꯃꯄꯣꯛꯀꯤ ꯑꯣꯏꯅꯗꯤ ꯑꯩꯅ ꯅꯪꯕꯨ ꯐꯪꯕ ꯉꯝꯗꯕꯁꯨ ꯃꯊꯪ ꯃꯄꯣꯛꯇꯗꯤ ꯊꯨꯡꯅꯁꯤꯀꯣ꯫ ꯑꯁꯨꯝꯅ ꯍꯥꯏꯗꯨꯅ ꯃꯍꯥꯛ ꯃꯇꯣꯝꯇ ꯊꯧꯔꯤ ꯌꯥꯜꯂꯝꯃꯤ꯫ ꯑꯗꯨꯕꯨ ꯃꯤꯠꯀꯨꯞ ꯑꯃꯅꯤꯒꯤ ꯃꯇꯨꯡꯗ ꯂꯥꯟꯃꯤ ꯑꯃꯅ ꯆꯪꯁꯤꯜꯂꯛꯄꯒ ꯃꯄꯥ ꯆꯥꯅꯔꯨꯗꯨꯅ ꯂꯩꯁꯦꯝꯕꯤꯒꯤ ꯊꯋꯥꯏꯃꯛꯇꯤ ꯃꯥꯡꯍꯧꯗ꯭ꯔꯦ꯫ ꯃꯍꯥꯛꯄꯨ ꯂꯥꯟꯃꯤꯗꯨꯅ ꯃꯇꯝ ꯆꯥꯅ ꯀꯟꯕꯤꯔꯝꯃꯤ꯫ ꯃꯁꯤꯗꯒꯤ ꯄꯥꯝꯍꯩꯕ ꯑꯃꯗꯤ ꯃꯈꯣꯏꯒꯤ ꯏꯃꯨꯡ ꯃꯅꯨꯡ ꯃꯌꯥꯝ ꯆꯪꯗꯨꯅ ꯂꯩꯁꯦꯝꯕꯤꯕꯨ ꯃꯥꯏꯕ ꯑꯃ ꯇꯧꯔꯒ ꯂꯥꯏꯀꯠꯅꯔꯝꯃꯤ꯫ ꯉꯥꯏꯍꯥꯛꯀꯤ ꯃꯇꯨꯡꯗꯗꯤ ꯂꯩꯁꯦꯝꯕꯤꯁꯨ ꯋꯥꯈꯜ ꯇꯥꯔꯛꯂꯝꯃꯤ꯫ ꯑꯗꯨꯕꯨ ꯃꯍꯥꯛ ꯊꯧꯔꯤꯅ ꯀꯟꯅ ꯂꯥꯛꯁꯤꯟꯈꯤꯕ ꯑꯣꯏꯕꯅ ꯋꯥ ꯑꯃꯠꯇꯗꯤ ꯉꯥꯡꯕ ꯉꯝꯂꯝꯗꯦ꯫ ꯑꯗꯨꯕꯨ ꯃꯍꯥꯛꯀꯤ ꯃꯃꯤꯠꯇꯒꯤꯗꯤ ꯃꯔꯧ ꯂꯩꯔꯕ ꯄꯤꯔꯥꯡꯇꯅ ꯂꯦꯞꯄ ꯂꯩꯇꯅ ꯆꯤꯟꯊꯔꯛꯂꯝꯃꯤ꯫ ꯄꯥꯝꯍꯩꯕꯁꯨ ꯀꯞꯅ ꯀꯞꯅ ꯂꯩꯁꯦꯝꯕꯤꯒꯤ ꯃꯤꯠꯂꯨꯗꯒꯤ ꯇꯥꯔꯛꯂꯤꯕ ꯄꯤꯔꯥꯡꯗꯨ ꯇꯩꯊꯣꯛꯄꯤꯔꯝꯃꯤ꯫ ꯑꯗꯨꯒ ꯃꯍꯥꯛꯄꯨ ꯉꯥꯛꯄꯤꯅꯕ ꯍꯥꯏꯖꯔꯝꯃꯤ꯫ ꯃꯇꯧ ꯑꯁꯨꯝꯅ ꯁꯥꯎꯔꯝꯕ ꯄꯨꯝꯅꯃꯛ ꯐꯔꯛꯂꯕꯗ ꯑꯆꯨꯝ ꯑꯔꯥꯟ ꯊꯤꯗꯣꯛꯇꯨꯅ ꯃꯔꯥꯜ ꯂꯩꯕꯤ ꯅꯨꯔꯩꯕꯨ ꯃꯄꯨꯟꯁꯤ ꯆꯨꯞꯄ ꯀꯩꯁꯨꯝꯁꯪꯗ ꯊꯝꯈꯤ꯫ ꯑꯁꯨꯝꯅ ꯃꯇꯝ ꯈꯔꯒꯤ ꯃꯇꯨꯡꯗꯗꯤ ꯃꯈꯣꯏ ꯑꯅꯤꯁꯨ ꯂꯩꯕꯥꯛ ꯄꯨꯡꯖꯥꯎ ꯊꯤꯟꯗꯨꯅ ꯂꯨꯍꯣꯡꯂꯝꯃꯤ꯫ ꯑꯗꯨꯒ ꯏꯃꯨꯡ ꯑꯅꯤꯅꯁꯨ ꯃꯈꯣꯏ ꯑꯅꯤꯕꯨ ꯌꯥꯏꯐ ꯊꯧꯖꯥꯜ ꯄꯤꯕꯤꯔꯝꯃꯤ꯫ ꯃꯇꯧ ꯑꯁꯨꯝ ꯇꯧꯅ ꯍꯧꯖꯤꯛꯇꯤ ꯃꯈꯣꯏ ꯑꯅꯤꯒꯤ ꯅꯨꯡꯁꯤ ꯄꯟꯊꯨꯡ ꯌꯧꯖꯗꯨꯅ ꯌꯥꯝꯅ ꯅꯨꯡꯉꯥꯏ ꯌꯥꯏꯐꯅ ꯄꯥꯟꯈꯤ꯫